ꯑꯁꯣꯏꯕ ꯈꯨꯗꯤꯡꯃꯛ ꯑꯃ ꯅꯠꯇ꯭ꯔꯒ ꯑꯃꯗ ꯇꯥꯏꯅꯒꯅꯤ ꯍꯥꯏꯕꯒꯤ ꯋꯥꯈꯜ ꯊꯥꯗꯣꯛꯂꯁꯤ꯫ ꯊꯧꯗꯥꯡ ꯈꯪꯅ ꯊꯕꯛ ꯊꯧꯔꯝ ꯄꯥꯡꯊꯣꯛꯄꯒꯤ ꯍꯩꯅꯕꯤ ꯊꯝꯂꯁꯤ꯫ ꯏꯁꯥꯒꯤ ꯄꯨꯟꯁꯤ ꯏꯁꯥꯅ ꯁꯦꯝꯖꯒꯗꯕꯅꯤ ꯍꯥꯏꯅ ꯁꯣꯁꯤꯌꯦꯜ ꯋꯦꯜꯐꯤꯌꯔ ꯗꯤꯔꯦꯛꯇꯔ ꯉꯥꯉꯣꯝ ꯎꯇꯝꯅ ꯐꯣꯡꯗꯣꯛꯈ꯭ꯔꯦ꯫ ꯋꯥꯐꯝ ꯑꯁꯤ All Manipur Youth Protection Committee, ꯑꯃꯤꯞꯀꯣꯅ ꯁꯤꯟꯗꯨꯅ ꯔꯤꯍꯦꯕꯤꯂꯤꯇꯦꯁꯟ ꯑꯦꯟ ꯍꯥꯔꯝ ꯔꯤꯗꯛꯁꯟ ꯍꯥꯏꯕ ꯍꯤꯔꯝꯗ ꯉꯁꯤ ꯅꯣꯡꯃꯒꯤ ꯑꯣꯏꯅ ꯄꯥꯡꯊꯣꯛꯈꯤꯕ ꯗꯤꯁꯀꯁꯟ ꯄ꯭ꯔꯣꯒ꯭ꯔꯥꯝꯗ ꯁꯔꯨꯛ ꯌꯥꯗꯨꯅ ꯐꯣꯡꯗꯣꯛꯈꯤꯕꯅꯤ꯫ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯉꯁꯤ ꯄꯥꯡꯊꯣꯛꯈꯤꯕ ꯊꯧꯔꯝ ꯑꯗꯨꯗ ꯑꯃꯤꯞꯀꯣꯒꯤ ꯄ꯭ꯔꯦꯁꯤꯗꯦꯟꯠ ꯊꯤꯌꯥꯝ ꯁꯔꯠꯆꯟꯗ꯭ꯔ, ꯗ꯭ꯔꯒ ꯑꯦꯟ ꯍꯥꯔꯝ ꯔꯤꯗꯛꯁꯟꯒꯤ ꯑꯦꯛꯁꯄꯔꯠ ꯑꯚꯤꯔꯥꯝ ꯃꯣꯡꯖꯝ ꯌꯥꯎꯅ ꯇꯣꯉꯥꯟ ꯇꯣꯉꯥꯟꯕ ꯃꯔꯨꯑꯣꯏꯕ ꯃꯤꯑꯣꯏꯁꯤꯡꯁꯨ ꯁꯔꯨꯛ ꯌꯥꯈꯤ꯫ ꯃꯈꯥ ꯇꯥꯅ ꯗꯤꯔꯦꯛꯇꯔꯅ ꯐꯣꯡꯗꯣꯛꯈꯤꯕꯗ, ꯗ꯭ꯔꯒ ꯑꯦꯗꯤꯛꯁꯟ ꯍꯥꯏꯕ ꯑꯁꯤ ꯂꯥꯏꯅꯥ ꯃꯈꯜ ꯑꯃꯅꯤ, ꯂꯥꯌꯦꯡꯗꯨꯅ ꯐꯕ ꯉꯝꯃꯤ ꯍꯥꯏꯕꯁꯤ ꯈꯨꯟꯅꯥꯏ ꯑꯁꯤꯒꯤ ꯃꯤꯌꯥꯝꯅ ꯃꯌꯦꯛ ꯁꯦꯡꯅ ꯈꯪꯕ ꯑꯃ ꯃꯊꯧ ꯇꯥꯏ꯫ ꯗ꯭ꯔꯒꯅ ꯁꯥꯐꯨ ꯄꯤꯔꯕ ꯃꯤꯑꯣꯏꯁꯤꯡꯕꯨ ꯑꯆꯨꯝꯕ ꯂꯝꯕꯤꯗ ꯄꯨꯔꯛꯄ ꯍꯥꯏꯕꯁꯤ ꯃꯃꯥ ꯃꯄꯥꯁꯤꯡ ꯑꯃꯗꯤ ꯑꯩꯈꯣꯏ ꯈꯨꯗꯤꯡꯃꯛꯅ ꯊꯧꯗꯥꯡ ꯂꯧꯗꯨꯅ ꯍꯣꯠꯅꯃꯤꯟꯅꯕ ꯆꯪꯏ꯫ ꯄꯨꯟꯁꯤꯗ ꯊꯦꯡꯅꯕ ꯑꯁꯣꯏꯕ ꯈꯨꯗꯤꯡꯃꯛ ꯑꯃ ꯅꯠꯇ꯭ꯔꯒ ꯑꯃꯗ ꯇꯥꯏꯅꯒꯅꯤ ꯍꯥꯏꯕꯗꯤ ꯌꯥꯔꯣꯏ꯫ ꯑꯩꯈꯣꯏ ꯈꯨꯗꯤꯡꯃꯛꯅ ꯏꯁꯥꯒꯤ ꯔꯦꯁꯄꯣꯟꯁꯤꯕꯤꯂꯤꯇꯤ ꯈꯪꯕ ꯍꯥꯏꯕꯁꯤ ꯇꯉꯥꯏ ꯐꯗꯕꯅꯤ꯫ ꯃꯔꯝ ꯑꯁꯤꯅ ꯃꯤꯔꯣꯜ ꯑꯁꯤꯒꯤ ꯅꯍꯥꯁꯤꯡꯗ ꯂꯧꯐꯝ ꯊꯣꯛꯄ ꯊꯧꯗꯥꯡꯁꯤꯡ ꯃꯔꯤꯛ ꯆꯨꯝꯅ ꯇꯥꯛꯄꯤ ꯇꯝꯕꯤꯕ ꯃꯊꯧ ꯇꯥꯏ꯫ ꯗ꯭ꯔꯒꯅ ꯁꯣꯛꯍꯜꯂꯕ ꯃꯤꯑꯣꯏꯁꯤꯡꯕꯨ ꯑꯆꯨꯝꯕ ꯃꯥꯏꯀꯩꯗ ꯄꯨꯔꯛꯅꯕ ꯑꯩꯈꯣꯏ ꯈꯨꯗꯤꯡꯃꯛꯅ ꯗꯥꯏꯇ ꯂꯧꯗꯨꯅ ꯍꯣꯠꯅꯃꯤꯟꯅꯁꯤ꯫ ꯑꯩꯈꯣꯏ ꯏꯁꯥꯒꯤ ꯄꯨꯟꯁꯤ ꯏꯁꯥꯅ ꯁꯦꯝꯖꯒꯗꯕꯅꯤ ꯍꯥꯏꯕ ꯋꯥꯐꯝꯁꯤꯡ ꯊꯝꯗꯨꯅ ꯃꯍꯥꯛꯅ ꯃꯈꯥ ꯇꯥꯈꯤ꯫ ꯃꯌꯥꯝꯁꯤꯅ ꯄꯥꯝꯃꯤꯁꯤ ꯃꯣꯕꯥꯏꯜꯗ ꯃꯦꯁꯦꯖ ꯄꯤꯠ ꯂꯥꯎꯅ ꯑꯃ ꯂꯥꯛꯄ, ꯃꯤꯅꯤꯠ ꯑꯃ ꯑꯅꯤꯒꯤ ꯃꯦꯁꯦꯖ ꯑꯃꯈꯛ, ꯅꯣꯛꯅꯤꯡꯕ ꯑꯣꯏꯒꯦꯔꯥ, ꯁꯥꯎꯅꯤꯡꯕ ꯑꯣꯏꯒꯦꯔꯥ, ꯃꯦꯁꯦꯖ ꯄꯤꯒꯦꯔꯥ, ꯑꯗꯨꯃꯥꯏꯅ ꯑꯇꯦꯟ ꯑꯇꯦꯟꯕ ꯃꯦꯁꯦꯖꯁꯤꯅ ꯍꯦꯟꯅ ꯄꯥꯝꯈ꯭ꯔꯦ꯫ ꯑꯗꯨꯅ ꯑꯃꯤꯞꯀꯣꯗ ꯑꯩꯅ ꯍꯥꯏꯖꯅꯤꯡꯉꯤꯗꯤ, ꯉꯁꯤ ꯔꯦꯀꯣꯔꯗꯤꯡ ꯇꯧꯔꯨꯕꯁꯤꯗꯒꯤ ꯃꯤꯌꯥꯝꯁꯤ ꯁꯥꯡꯅ ꯌꯦꯡꯅꯤꯡꯗ꯭ꯔꯕꯅꯤꯅ ꯃꯀꯛ ꯃꯀꯛ ꯀꯛꯊꯠꯂꯒ ꯃꯤꯅꯤꯠ 4 4, 5 5ꯒꯤ ꯄꯤꯠ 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 ꯊꯥꯗꯣꯛꯄꯤꯌꯣ꯫ ꯅꯨꯄꯤꯗꯩ ꯅꯨꯄꯥꯗꯩ ꯑꯉꯥꯡꯗꯩ ꯑꯍꯟꯗꯩ ꯔꯤꯜꯗ ꯂꯣꯏ ꯉꯥꯎꯈ꯭ꯔꯦ꯫ ꯐꯦꯁꯕꯨꯛꯇ ꯌꯦꯡꯕꯤꯌꯨ, ꯏꯟꯁꯇꯥꯒ꯭ꯔꯥꯝꯗ ꯌꯦꯡꯕꯤꯌꯨ, ꯔꯤꯜ ꯁꯦꯝ ꯁꯦꯝ ꯂꯣꯏ ꯂꯩꯈ꯭ꯔꯦ, ꯂꯣꯏꯅꯃꯛ ꯑꯦꯛꯇꯔ ꯑꯦꯛꯇ꯭ꯔꯦꯁ ꯂꯣꯏ ꯂꯩꯈ꯭ꯔꯦ꯫ ꯑꯗꯨꯅ ꯑꯩꯈꯣꯏꯅ ꯗ꯭ꯔꯒꯇꯒꯤ ꯂꯥꯟꯊꯦꯡꯅꯍꯧꯁꯤ ꯍꯥꯏ ꯀꯥꯟꯗ ꯗ꯭ꯔꯒꯀꯤ ꯐꯤꯜꯗ ꯊꯕꯛ ꯇꯧꯔꯤꯕ ꯑꯩꯈꯣꯏꯁꯨ ꯔꯤꯜ ꯃꯆꯥ ꯃꯆꯥ ꯁꯦꯝꯃ ꯊꯥꯗꯣꯛ ꯇꯥꯕ, ꯃꯣꯏꯅ ꯌꯦꯡꯅꯤꯡꯕ ꯃꯑꯣꯡꯁꯤꯗ꯫ ꯑꯗꯨꯃꯥꯏꯅ ꯇꯧꯃꯤꯟꯅꯁꯤ꯫ ꯁꯥꯡꯅ ꯁꯥꯡꯅ ꯉꯥꯡꯕ ꯀꯅꯥꯝ ꯇꯥꯅꯤꯡꯗꯦ꯫ ꯃꯁꯤ ꯃꯌꯥꯝ ꯁꯦꯡꯂꯕ ꯋꯥꯐꯝꯅꯤ꯫ ꯑꯩꯈꯣꯏꯒꯤ ꯗ꯭ꯔꯒ ꯄꯣꯂꯤꯁꯤ 2019 ꯍꯥꯏꯅ ꯍꯥꯏꯖꯔꯒꯁꯨ, ꯗ꯭ꯔꯥꯐ 19ꯗ ꯇꯧꯔꯒꯁꯨ 20ꯗ ꯐꯣꯡꯕꯅꯤ꯫ ꯑꯗꯨ ꯃꯁꯤꯗ ꯍꯣꯏ, ꯃꯌꯥꯝꯅ ꯃꯁꯤ ꯆꯠꯅꯕ ꯍꯧꯔꯕ, ꯆꯠꯅꯕ ꯍꯧꯗ꯭ꯔꯤꯕ꯭ꯔꯥꯅ ꯍꯥꯏꯅꯔꯤꯁꯦ, ꯆꯠꯅꯕꯗꯤ ꯍꯧꯔꯦ, ꯑꯗꯨꯕꯨ ꯄꯣꯂꯤꯁꯤ ꯑꯃ 100% ꯑꯣꯏꯔꯛꯑꯀꯥꯟꯗꯗꯤ, 100% ꯆꯠꯅꯔꯀꯥꯟꯗꯗꯤ ꯄꯣꯂꯤꯁꯤꯁꯦ ꯗꯔꯀꯥꯔ ꯂꯩꯔꯔꯣꯏ꯫ ꯑꯩꯈꯣꯏꯅ ꯄꯣꯂꯤꯁꯤ ꯁꯦꯝꯃꯤꯁꯤ ꯀꯩꯒꯤꯅꯣ? ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯁꯤꯡꯁꯦ ꯃꯣꯏꯒꯤ ꯃꯤꯠ ꯃꯥꯏ ꯑꯣꯏꯅꯕ, ꯃꯣꯏꯒꯤ ꯒꯥꯏꯗꯤꯡ ꯄ꯭ꯔꯤꯟꯁꯤꯄꯜ ꯑꯃ ꯑꯣꯏꯅ, ꯃꯣꯏꯅ ꯗ꯭ꯔꯒꯀ ꯃꯔꯤ ꯂꯩꯅꯕ ꯁ꯭ꯇꯦꯞ ꯑꯃ ꯂꯧꯈꯠꯂꯛꯄ ꯃꯇꯝꯗ ꯀꯗꯥꯏꯗꯒꯤ ꯒꯥꯏꯗ ꯂꯧꯒꯗꯒꯦ, ꯀꯔꯝꯕ ꯂꯥꯏꯔꯤꯛꯇ ꯄꯥꯔꯒ ꯀꯔꯝꯍꯥꯏꯅ ꯀꯔꯤ ꯄ꯭ꯔꯣꯒ꯭ꯔꯥꯝ ꯇꯧꯒꯗꯒꯦ, ꯑꯗꯨꯒꯤ ꯌꯦꯡꯅꯕ ꯄꯣꯂꯤꯁꯤꯁꯦ ꯁꯦꯝꯕꯅꯤ꯫